ꯍꯥꯏ ꯏꯆꯤꯟ ꯏꯅꯥꯎ ꯃꯌꯥꯝ, ꯌꯨꯇꯨꯕ ꯆꯦꯅꯦꯜ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯠꯇꯅ welcome ꯇꯧꯖꯔꯤ꯫ ꯏꯆꯤꯟ ꯏꯅꯥꯎ ꯃꯌꯥꯝ ꯄꯨꯝꯅꯃꯛ ꯈꯨꯔꯨꯝꯖꯔꯤ꯫ ꯏꯆꯤꯟ ꯏꯅꯥꯎ ꯃꯌꯥꯝ, ꯉꯁꯤꯁꯨ ꯑꯅꯧꯕ ꯕ꯭ꯂꯣꯛ ꯑꯃ ꯄꯨꯗꯨꯅ ꯂꯥꯛꯆꯒꯦ꯫ ꯃꯌꯥꯝ ꯄꯨꯝꯅ ꯃꯤꯠꯌꯦꯡ ꯇꯥꯍꯟꯖꯒꯦ ꯏꯆꯤꯟ ꯏꯅꯥꯎ ꯃꯌꯥꯝ꯫ ꯑꯗꯣ ꯑꯅꯧꯕ ꯏꯆꯤꯟ ꯏꯅꯥꯎ ꯀꯅꯥꯒꯨꯝꯕꯅ ꯃꯪꯒꯣꯜ ꯅꯥꯇꯩ ꯆꯦꯅꯦꯜ ꯑꯁꯤꯕꯨ ꯌꯦꯡꯕꯤꯔꯝꯕ ꯇꯥꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯂꯥꯏꯛ ꯇꯧꯕ ꯀꯥꯎꯕꯤꯒꯅꯨ ꯏꯆꯤꯟ ꯏꯅꯥꯎ ꯃꯌꯥꯝ꯫ ꯉꯁꯤꯁꯦ ꯖꯅꯋꯥꯔꯤ ꯗꯦꯠ 30ꯅꯤ꯫ ꯑꯗꯨꯅ ꯉꯁꯤꯁꯦ ꯏꯁꯩ ꯑꯩ ꯄ꯭ꯔꯣꯒ꯭ꯔꯥꯝ ꯂꯩꯇꯦ꯫ ꯑꯩꯒ ꯇꯤꯟꯅꯕ ꯑꯩꯈꯣꯏꯒꯤ ꯑꯩꯒ ꯀꯣ, ꯁꯥꯝ ꯁꯔꯃ ꯀꯣ, ꯃꯣꯏ ꯃꯌꯨꯝꯗ ꯂꯥꯛꯑꯦ꯫ ꯍꯥꯏꯗꯤ ꯑꯩꯈꯣꯏꯒꯤ ꯑꯩꯒꯥꯒꯤ ꯃꯣꯏꯒꯤ ꯄꯥꯕꯨꯡꯗꯣ ꯏꯙꯧ ꯆꯥꯟꯗꯦ ꯁꯔꯃ ꯍꯥꯏꯅ ꯃꯌꯥꯝꯅ ꯁꯛ ꯈꯪꯅꯔꯝꯃꯤ꯫ ꯀꯅꯥꯒꯨꯝꯕ ꯑꯍꯜ ꯂꯃꯟꯗꯤ ꯑꯩꯅ ꯃꯤꯡ ꯄꯟꯕꯗ ꯈꯪꯕ ꯌꯥꯏ꯫ ꯈꯥꯛ ꯃꯔꯥꯒꯤ ꯆꯥꯟꯗꯦ ꯁꯔꯃ ꯍꯥꯏꯅ ꯃꯃꯥꯡꯉꯩꯗ ꯀꯁꯥꯔꯗ ꯌꯥꯝ ꯐꯥꯎꯔꯝꯕ, ꯑꯩꯈꯣꯏ ꯀꯤꯔꯇꯟ ꯃꯄꯨ ꯐꯝꯕꯗ, ꯁꯣꯔꯥꯠ ꯀꯔꯃ ꯀꯤꯔꯇꯟ ꯃꯄꯨ ꯐꯝꯕ, ꯁꯣꯔꯥꯠ ꯁꯣꯟꯕ ꯀꯣ, ꯑꯗꯨꯒꯗꯤ ꯀꯁꯥꯔ ꯖꯥꯕꯤꯔꯕꯣꯟ ꯖꯤꯔꯤꯅ ꯀꯁꯥꯔ ꯂꯩꯄꯥꯛꯇꯗꯤ ꯃꯍꯥꯛꯄꯨ ꯈꯪꯗꯕ ꯃꯤ ꯂꯩꯈꯤꯗ꯭ꯔꯦ, ꯏꯙꯧꯗꯣ ꯂꯩꯈꯤꯗ꯭ꯔꯦ꯫ ꯑꯗꯣ ꯏꯙꯧꯒꯤ ꯉꯁꯤꯁꯦ ꯃꯍꯥꯛꯀꯤ ꯂꯩꯈꯤꯗꯕ ꯅꯨꯃꯤꯠ ꯀꯣ, ꯑꯗꯨꯅ ꯃꯣꯏ ꯔꯥꯙꯥ ꯒꯣꯕꯤꯟꯗꯗ ꯚꯣꯛ ꯆꯜꯂꯦ꯫ ꯚꯣꯛ ꯆꯟꯕꯗꯣ ꯑꯩꯒꯥꯒ ꯊꯔꯥꯅꯤꯒꯅ ꯑꯩꯁꯨ ꯉꯁꯤ ꯏꯁꯩ ꯂꯩꯇꯕꯅꯤꯅ ꯀꯣ, ꯏꯁꯣꯔ ꯄ꯭ꯔꯁꯥꯗꯤ ꯐꯪꯁꯤ ꯍꯥꯏꯗꯅ ꯍꯥꯏꯕꯤꯔꯛꯄꯗ ꯑꯩꯁꯨ ꯂꯥꯏꯕꯛ ꯐꯕ ꯍꯥꯏꯇꯥꯔꯦ꯫ ꯉꯁꯤꯁꯦ ꯏꯙꯧꯒꯤ ꯒꯣꯕꯤꯟꯗ ꯄ꯭ꯔꯁꯥꯗꯤ ꯑꯩꯁꯨ ꯐꯪꯕ ꯂꯥꯛꯑꯦ꯫ ꯑꯗꯣ ꯑꯩꯒꯥꯅ ꯆꯥꯛ ꯏꯁꯤꯡ ꯊꯣꯡꯉꯤ꯫ ꯑꯩ ꯍꯧꯖꯤꯛ ꯑꯩꯒꯥꯒꯤ ꯃꯥꯟꯇꯣꯞꯇ ꯐꯝꯃꯤ, ꯏꯆꯤꯟ ꯏꯅꯥꯎ ꯃꯌꯥꯝ ꯀꯣ꯫ ꯑꯗꯣ ꯔꯥꯙꯥ ꯒꯣꯕꯤꯟꯗꯁꯨ ꯌꯦꯡꯁꯤ, ꯑꯩꯒꯥꯅ ꯆꯥꯛ ꯊꯣꯡꯉꯤꯁꯨ ꯌꯦꯡꯁꯤ꯫ ꯑꯗꯨꯒ ꯔꯥꯙꯥ ꯒꯣꯕꯤꯟꯗ ꯃꯟꯗꯤꯔꯁꯤꯁꯨ ꯍꯟꯗꯛ ꯍꯧꯔꯅꯤ, ꯍꯌꯦꯡ ꯂꯥꯛꯏꯕ ꯐꯦꯕ꯭ꯔꯨꯋꯥꯔꯤꯒꯤ ꯗꯦꯠ 3 ꯁꯔꯁꯇꯤ ꯄꯨꯖꯥ ꯅꯨꯃꯤꯠꯇ ꯖꯇ꯭ꯔꯥ ꯍꯨꯜꯂꯅꯤꯀꯣ, ꯎꯁꯥꯟ ꯖꯇ꯭ꯔꯥ ꯍꯨꯜꯂꯅꯤ꯫ ꯍꯧꯖꯤꯛꯀꯤꯗꯤ ꯂꯥꯏꯁꯦ ꯁꯨꯝ ꯃꯥꯟꯇꯣꯞꯇ ꯈꯣꯏꯖꯤꯜꯂ ꯊꯝꯃꯦꯕ, ꯀꯥꯁꯜꯂꯒꯀꯣ꯫ ꯌꯦꯡꯁꯤ ꯃꯌꯥꯝ ꯑꯁꯤ ꯑꯩꯒꯥꯅ ꯆꯥꯛ ꯏꯁꯤꯡ ꯊꯣꯡꯕꯁꯦ꯫ ꯁꯤꯅꯤ ꯏꯆꯤꯟ ꯏꯅꯥꯎ ꯃꯌꯥꯝ, ꯍꯧꯖꯤꯛ ꯂꯥꯏꯔꯨꯛ ꯁꯦꯝ ꯂꯣꯏꯈ꯭ꯔꯦ꯫ ꯃꯊꯦꯜ ꯃꯀꯣꯏ ꯃꯌꯥꯝꯅꯤꯀꯣ, ꯁꯒꯣꯜ ꯍꯋꯥꯏ ꯊꯣꯡꯕ ꯑꯃ, ꯁꯕꯖꯤ ꯊꯣꯡꯕ ꯑꯃ, ꯑꯗꯨꯗꯒꯤꯗꯤ ꯑꯃꯦꯠꯄꯤ ꯑꯃ, ꯀꯥꯡꯉꯧ ꯑꯃ, ꯆꯝꯐꯨꯠ ꯑꯃ, ꯑꯃꯁꯦ ꯀꯩ ꯍꯥꯏꯕ? ꯕꯣꯔꯥ꯫ ꯀꯦꯞꯁꯤꯀꯝ ꯕꯣꯔꯥ꯫ ꯀꯦꯞꯁꯤꯀꯝ ꯕꯣꯔꯥ꯫ ꯑꯗꯨꯗꯒꯤꯗꯤ ꯁꯣꯝꯗ ꯈꯦꯆꯤꯁꯨ ꯌꯥꯎꯔꯦ, ꯁꯣꯝꯗ ꯁꯪꯒꯣꯝ ꯈꯤꯔ ꯌꯥꯎꯔꯦ꯫ ꯑꯁꯣꯝꯗ ꯈꯦꯆꯤꯔꯤꯗꯤ ꯑꯁꯣꯝꯗ ꯂꯩꯔꯦꯀꯣ, ꯈꯥꯡꯗ ꯊꯥꯎ ꯁꯣꯛ ꯇꯧꯔꯦ꯫ ꯑꯗꯣ ꯑꯩꯒꯥꯅ ꯍꯤꯟꯖꯥꯡ ꯌꯦꯜꯂꯤ꯫ ꯏꯆꯤꯟ ꯏꯅꯥꯎ ꯃꯌꯥꯝꯁꯤ ꯂꯥꯏꯔꯨꯛ ꯆꯟꯒꯗꯧꯅꯤ꯫ ꯍꯧꯖꯤꯛ ꯂꯥꯏꯍꯣꯔꯤ ꯆꯟꯈꯤꯗꯧꯔꯦ꯫ ꯍꯧꯖꯤꯛ ꯂꯥꯏꯍꯣꯔꯤ ꯆꯟꯈꯤꯗꯧꯔꯦ, ꯏꯆꯤꯟ ꯏꯅꯥꯎ ꯃꯌꯥꯝ ꯀꯣ꯫ ꯑꯗꯣ ꯂꯥꯏꯁꯪꯁꯦ ꯅꯣꯡꯃꯁꯨ ꯎꯍꯟꯖꯈ꯭ꯔꯦ ꯏꯆꯤꯟ ꯏꯅꯥꯎ ꯃꯌꯥꯝꯗꯀꯣ꯫ ꯁꯤꯒ ꯂꯩꯔꯦ꯫ ꯂꯥꯏꯠꯁꯦ ꯃꯝꯃꯦꯕ꯫ ꯂꯥꯏꯠꯁꯦ ꯃꯝꯃꯤ, ꯑꯉꯥꯟꯕꯗ ꯑꯣꯏꯔꯝꯗꯤ ꯈꯔ ꯐꯕ꯫ ꯁꯣꯝꯗ ꯍꯩꯔꯨꯛ ꯂꯩꯔꯦ, ꯁꯣꯝꯗꯅ ꯐꯤ ꯁꯨꯛꯀꯠꯂꯤ, ꯈꯨꯗꯩ ꯃꯇꯦꯛ ꯁꯨꯛꯀꯠꯂꯤ꯫ ꯑꯩꯒꯥꯒꯤꯅꯦꯅ ꯏꯙꯧꯒꯤꯗꯃꯛꯇꯀꯣ꯫ ꯁꯤ ꯂꯥꯏꯍꯣꯔꯤ ꯆꯜꯂꯤ꯫ ꯏꯆꯤꯟ ꯏꯅꯥꯎ ꯃꯌꯥꯝ, ꯑꯩ ꯑꯃꯨꯛꯁꯨ ꯎꯍꯟꯖꯈ꯭ꯔꯦ ꯂꯥꯏꯁꯪ, ꯂꯥꯏꯁꯦ ꯍꯣꯡꯗꯣꯛꯄ ꯃꯇꯝꯗꯀꯣ꯫ ꯁꯦ ꯖꯒꯅꯥꯊ, ꯔꯥꯙꯥ ꯒꯣꯕꯤꯟꯗ ꯁꯤꯒ ꯂꯩꯔꯦ꯫ ꯑꯗꯣ ꯀ꯭ꯔꯤꯁꯅꯒꯤꯁꯨ ꯆꯨꯔꯥ ꯌꯥꯎꯗ꯭ꯔꯦ, ꯃꯔꯝꯗꯤ ꯍꯌꯦꯡ ꯂꯥꯏꯁꯪ ꯁꯥꯕ ꯂꯣꯏꯔꯒ ꯂꯥꯏꯁꯦ ꯑꯃꯨꯛꯀ ꯑꯃꯨꯛ ꯔꯥꯁ ꯇꯧꯔꯛꯀꯅꯦꯕꯀꯣ꯫ ꯑꯗꯨꯒ ꯀꯩꯅꯣ ꯔꯥꯙꯥ ꯂꯩꯔꯦ, ꯁꯤ ꯖꯒꯅꯥꯊ, ꯒꯣꯄꯥꯜ ꯗꯦꯕ, ꯁꯥꯂꯤꯒ꯭ꯔꯥꯝ, ꯔꯥꯙꯥ ꯀ꯭ꯔꯤꯁꯅ ꯑꯄꯨꯟꯕ, ꯁꯣꯝꯗ ꯒꯧꯔꯥꯡꯒ ꯃꯍꯥꯄ꯭ꯔꯚꯨ, ꯁꯤꯁꯨ ꯒꯣꯄꯥꯜ ꯗꯦꯕ꯫ ꯒꯣꯄꯥꯜ ꯗꯦꯕꯒꯤꯁꯨ ꯆꯨꯔꯥꯒ ꯑꯩꯈꯣꯏ ꯂꯣꯏ ꯁꯦꯝ ꯂꯣꯏꯔꯝꯃꯦꯕꯀꯣ꯫ ꯑꯗꯣ ꯂꯥꯏꯁꯦ ꯄꯨꯟꯅ ꯍꯌꯦꯡ ꯁꯪ ꯀꯥꯕꯗ ꯑꯪꯒ꯭ꯔꯥꯁ ꯇꯧꯕ ꯄꯨꯟꯅ ꯊꯣꯜꯂꯁꯤ ꯍꯥꯏꯗꯅ, ꯑꯗꯨꯒ ꯊꯣꯟꯗꯕꯅꯤ ꯏꯆꯤꯟ ꯏꯅꯥꯎ ꯃꯌꯥꯝ꯫ ꯃꯒꯨꯟ ꯂꯩꯕ ꯀ꯭ꯔꯤꯁꯅꯅꯤꯀꯣ ꯑꯩꯈꯣꯏꯒꯤ ꯈꯥꯡꯕ꯭ꯔꯥꯒꯤ ꯀꯩꯅꯣꯁꯦ, ꯖꯒꯕꯣꯟꯙꯨꯁꯦ꯫ ꯁꯤꯒ ꯂꯩꯔꯦ ꯏꯆꯤꯟ ꯏꯅꯥꯎ ꯃꯌꯥꯝ꯫ ꯆꯜꯂꯦ꯫ ꯁꯤꯅꯤ ꯃꯊꯪ ꯃꯊꯪ ꯁꯨꯝ ꯃꯌꯥꯝꯗ ꯁꯨꯝ ꯃꯤꯠꯌꯦꯡ ꯇꯥꯃꯤꯟꯅꯁꯤ꯫ ꯉꯥꯏꯍꯥꯛ ꯂꯩꯔꯒ ꯑꯃꯨꯛ ꯆꯠꯂꯦ꯫ ꯁꯤꯅ ꯑꯩꯈꯣꯏ ꯏꯅꯦ ꯆꯧꯕꯤꯅꯤ꯫ ꯃꯥꯁꯨ ꯂꯥꯏ ꯈꯨꯔꯨꯝꯕ ꯂꯥꯛꯏ꯫ ꯀꯅꯥꯒꯨꯝꯕ ꯄ꯭ꯔꯁꯥꯗꯤ ꯐꯪꯉ ꯆꯠꯂꯣ ꯍꯥꯏꯗꯅ, ꯄ꯭ꯔꯁꯥꯗꯤ ꯐꯪꯉ ꯆꯠꯂꯣ ꯍꯥꯏꯗꯅ ꯑꯩꯈꯣꯏ ꯏꯅꯦꯁꯨ ꯌꯥꯎꯔꯦ꯫ ꯁꯤꯅ ꯈꯦꯆꯤꯔꯤꯅꯤ, ꯏꯆꯤꯟ ꯏꯅꯥꯎ ꯃꯌꯥꯝ꯫ ꯈꯦꯆꯤꯔꯤꯁꯨ ꯌꯥꯎꯋꯦ꯫ ꯁꯣꯝꯗꯅ ꯁꯪꯒꯣꯝ ꯈ꯭ꯔꯤꯅꯤꯀꯣ꯫ ꯍꯩꯔꯨꯛꯇꯤ ꯄꯨꯟꯅ ꯁꯨꯝ ꯀꯜꯂꯦ꯫ ꯃꯊꯪ ꯃꯊꯪ ꯁꯨꯝ ꯃꯌꯥꯝꯗ ꯌꯦꯡꯍꯟꯖꯒꯦ꯫ ꯑꯗ ꯍꯧꯖꯤꯛ ꯑꯩꯒꯥꯅ ꯚꯣꯛ ꯆꯜꯂꯅꯤ꯫ ꯚꯣꯛ ꯆꯜꯂ ꯃꯇꯨꯡꯗ ꯀꯣ, ꯑꯗꯨ ꯇꯧꯔꯒ ꯃꯗꯨ ꯃꯇꯨꯡꯗ ꯑꯩꯈꯣꯏꯅ ꯒꯣꯕꯤꯟꯗ ꯄ꯭ꯔꯁꯥꯗꯤꯁꯦ ꯐꯪꯒꯗꯧꯕꯅꯤ, ꯏꯆꯤꯟ ꯏꯅꯥꯎ ꯃꯌꯥꯝ꯫ ꯑꯗꯣ ꯏꯆꯤꯟ ꯏꯅꯥꯎ ꯃꯌꯥꯝ, ꯌꯥꯝ ꯅꯨꯡꯁꯤ, ꯆꯦꯅꯦꯜꯁꯦ ꯄꯥꯏꯕꯁꯦ ꯌꯥꯝ ꯅꯨꯡꯉꯥꯏꯖꯩ꯫ ꯑꯋꯥ ꯅꯨꯡꯉꯥꯏ ꯄꯣꯊꯥꯐꯝ ꯑꯣꯏꯕ ꯀꯣ, ꯑꯋꯥ ꯅꯨꯡꯉꯥꯏ ꯄꯣꯊꯥꯕꯁꯨ ꯄꯣꯊꯥꯕ, ꯃꯌꯥꯝ ꯎꯅꯕ, ꯃꯌꯥꯝ ꯏꯆꯤꯟ ꯏꯅꯥꯎꯒꯤ ꯋꯥꯔꯤ ꯋꯥꯊꯣꯛ ꯇꯥꯊꯣꯛ ꯇꯥꯁꯤꯟ ꯇꯧꯅꯕ ꯌꯥꯝ ꯅꯨꯡꯉꯥꯏ꯫ ꯑꯗꯣ ꯍꯧꯖꯤꯛ ꯑꯩꯒꯥꯅ ꯗꯧꯔꯦ, ꯏꯆꯤꯟ ꯏꯅꯥꯎ ꯃꯌꯥꯝ꯫ ꯕꯨꯗꯤ ꯆꯨꯕ ꯍꯧꯈ꯭ꯔꯦ꯫ ꯁꯦ ꯑꯩꯈꯣꯏꯅ ꯅꯨꯃꯤꯠꯀꯤ ꯑꯈꯥ ꯂꯩꯕ ꯃꯐꯝꯗꯗꯤ ꯅꯨꯃꯤꯠꯀꯤ ꯕꯨꯛ ꯆꯜꯂꯦ꯫ ꯑꯩꯒꯥ ꯍꯣꯏꯗꯤ ꯅꯨꯃꯤꯠꯀꯤ ꯂꯥꯏꯔꯤꯛ ꯑꯍꯨꯝ ꯑꯍꯨꯝ ꯆꯜꯂꯦ ꯔꯥꯙꯥ ꯒꯣꯕꯤꯟꯗꯗꯀꯣ꯫ ꯑꯗꯨꯅ ꯏꯆꯤꯟ ꯏꯅꯥꯎ ꯃꯌꯥꯝ, ꯏꯁꯣꯔꯕꯨ ꯈꯣꯏꯔꯝꯖꯁꯤ꯫ ꯑꯩꯅ ꯃꯣꯕꯥꯏꯜꯗ ꯎꯍꯟꯕ ꯇꯥꯔꯒꯁꯨ ꯏꯆꯤꯟ ꯏꯅꯥꯎ ꯃꯌꯥꯝ ꯑꯗꯨꯝ ꯈꯣꯏꯔꯝꯕꯤꯌꯨ꯫ ꯑꯩꯈꯣꯏꯒꯤꯗꯤ ꯏꯁꯣꯔꯗ ꯆꯪꯖꯕ ꯅꯠꯇꯅ ꯎꯄꯥꯏ ꯂꯩꯇꯦꯀꯣ ꯏꯆꯤꯟ ꯏꯅꯥꯎ ꯃꯌꯥꯝ꯫ ꯏꯁꯣꯔꯗ ꯆꯪꯖꯕ, ꯚꯛꯇꯤ ꯄ꯭ꯔꯦꯝ ꯂꯩꯖꯕ ꯑꯗꯨ ꯈꯛꯇ ꯏꯁꯣꯔꯅ ꯊꯧꯖꯥꯟꯕꯤꯌꯦ ꯏꯆꯤꯟ ꯏꯅꯥꯎ ꯃꯌꯥꯝ ꯀꯣ꯫ ꯑꯗꯨꯅ ꯏꯁꯣꯔ ꯍꯥꯏꯕꯁꯤ ꯑꯩꯈꯣꯏꯅ ꯍꯨꯜꯂꯝꯕ ꯌꯥꯗꯦ꯫ ꯃꯇꯝ ꯄꯨꯝꯕꯗ ꯑꯩꯈꯣꯏ ꯏꯁꯣꯔꯕꯨ ꯅꯤꯡꯖꯒꯗꯕꯅꯤ꯫ ꯑꯁꯤꯅ ꯁꯥꯂꯤꯒ꯭ꯔꯥꯝ ꯀꯣ꯫ ꯃꯇꯝ ꯄꯨꯝꯕꯗ ꯏꯁꯣꯔ ꯅꯤꯡꯖꯒꯗꯕꯅꯤ꯫ ꯏꯁꯣꯔ ꯅꯤꯡꯉꯕꯗꯤ ꯏꯁꯣꯔꯅ ꯃꯇꯝ ꯄꯨꯝꯕꯗ ꯊꯧꯖꯥꯟꯕꯤ ꯀꯣ꯫ ꯑꯗꯨꯒ ꯑꯩꯈꯣꯏ ꯇꯥꯏꯕꯪ ꯃꯤ ꯑꯩꯈꯣꯏꯁꯦ ꯑꯋꯥ ꯑꯅꯥ ꯇꯥꯔꯒꯇ ꯏꯁꯣꯔ ꯅꯤꯡꯕꯅꯤ꯫ ꯀꯔꯤꯝ ꯇꯧꯗ꯭ꯔꯤꯉꯩ ꯅꯤꯡꯗꯕꯅꯤꯀꯣ꯫ ꯑꯋꯥ ꯑꯅꯥ ꯇꯥꯔꯀꯥꯟꯗ ꯏꯁꯣꯔꯗ ꯍꯦꯛꯇ ꯅꯤꯡꯕꯅꯤ ꯇꯥꯏꯕꯪ ꯃꯤꯑꯣꯏ ꯄꯨꯝꯅꯃꯛꯁꯦ꯫ ꯑꯩꯁꯨ ꯑꯗꯨ ꯉꯥꯏꯔꯦ, ꯃꯤꯁꯨ ꯑꯗꯨ ꯉꯥꯏꯔꯦ꯫ ꯍꯥꯏꯗꯤ ꯑꯩꯒꯤ ꯏꯆꯥꯁꯤꯃ ꯃꯦꯇ꯭ꯔꯤꯛ ꯄꯥꯁ ꯇꯧꯍꯟꯕꯤꯌꯨ, ꯑꯗꯒꯤꯗꯤ ꯑꯩꯒꯤ ꯏꯆꯥꯁꯤꯃ ꯊꯕꯛ ꯆꯪꯍꯟꯕꯤꯌꯨ, ꯑꯩꯒꯤ ꯏꯆꯥꯅ ꯍꯌꯦꯡ ꯃꯤ ꯑꯣꯏꯔꯒ ꯏꯁꯣꯔ ꯅꯪꯕꯨ ꯂꯥꯠꯆꯒꯦ, ꯗꯨꯔꯒꯥ ꯏꯃꯥ ꯂꯥꯠꯆꯒꯦ ꯍꯥꯏꯅ ꯂꯦꯞꯄ ꯑꯃꯠꯇꯅꯤ꯫ ꯃꯤ ꯇꯥꯏꯕꯪ ꯃꯤꯑꯣꯏꯕ ꯍꯥꯏꯁꯤꯀꯣ, ꯑꯩꯉꯣꯟꯗ ꯆꯤꯡꯉꯕ ꯑꯋꯥ ꯑꯅꯥ ꯇꯥꯗ꯭ꯔꯤꯉꯩꯗꯤ ꯃꯤ ꯏꯁꯣꯔ ꯅꯤꯡꯗꯕꯅꯤꯀꯣ꯫ ꯑꯋꯥ ꯑꯅꯥ ꯇꯥꯔꯗꯤ ꯏꯁꯣꯔ ꯌꯥꯝꯅ ꯅꯤꯡꯕꯅꯤ꯫ ꯏꯆꯤꯟ ꯏꯅꯥꯎ ꯃꯌꯥꯝ ꯅꯠꯇ꯭ꯔꯣ? ꯑꯋꯥ ꯑꯅꯥ ꯇꯥꯔꯗꯤ ꯏꯁꯣꯔ ꯌꯥꯝ ꯅꯤꯡꯕꯅꯤ ꯇꯥꯏꯕꯪꯄꯥꯟꯁꯦ꯫ ꯑꯗꯣ ꯑꯩꯈꯣꯏ ꯑꯩꯒꯥ ꯍꯣꯏꯗꯤ ꯌꯥꯝꯅ ꯊꯋꯥꯏ ꯌꯥꯎꯔꯦ ꯏꯁꯣꯔꯗ ꯀꯣ꯫ ꯅꯣꯡꯃꯒꯤ ꯏꯁꯣꯔ ꯚꯣꯛ ꯆꯟꯕ ꯂꯦꯞꯇꯦ꯫ ꯑꯗꯨꯅ ꯉꯁꯤꯁꯦ ꯂꯥꯏꯕꯛ ꯐꯕ ꯍꯥꯏꯇꯥꯔꯦꯀꯣ, ꯑꯩꯅ ꯉꯁꯤ ꯏꯁꯩ ꯆꯠꯇꯕ ꯑꯩꯒꯥ ꯍꯣꯏꯗ ꯏꯙꯧꯒꯤ ꯂꯥꯏꯔꯤꯛ ꯆꯟꯕꯁꯤꯒ ꯒꯣꯕꯤꯟꯗ ꯄ꯭ꯔꯁꯥꯗ ꯐꯪꯕ ꯐꯕꯅꯦꯀꯣ꯫ ꯑꯗꯨ ꯌꯦꯡꯁꯤ ꯏꯆꯤꯟ ꯏꯅꯥꯎ ꯃꯌꯥꯝ꯫ ꯑꯗꯣ ꯃꯌꯥꯝ ꯚꯣꯛ ꯆꯟꯕ ꯂꯣꯏꯔꯦ ꯀꯣ꯫ ꯑꯗꯣ ꯃꯊꯪ ꯃꯊꯪ ꯁꯨꯝ ꯑꯃꯨꯛ ꯌꯦꯡꯃꯤꯟꯅꯁꯤ ꯏꯆꯤꯟ ꯏꯅꯥꯎ ꯃꯌꯥꯝ꯫ ꯑꯩꯁꯨ ꯏꯁꯣꯔꯗ ꯑꯃꯨꯛꯇꯪ ꯈꯨꯔꯨꯝꯖꯈꯤꯒꯦ ꯏꯆꯤꯟ ꯏꯅꯥꯎ ꯃꯌꯥꯝ꯫ ॐ भगवते वासुदेवाय नमो नमः। राधे कृष्ण। ꯃꯌꯥꯝ ꯏꯁꯣꯔꯗ ꯄꯩꯁꯥ ꯀꯠꯄꯤꯒꯦ꯫ ꯍꯧꯖꯤꯛ ꯚꯣꯛ ꯆꯟꯈ꯭ꯔꯦ, ꯂꯥꯏ ꯈꯨꯔꯨꯝ ꯂꯣꯏꯔꯦ꯫ ꯂꯥꯏ ꯈꯨꯔꯨꯝ ꯂꯣꯏꯕꯒ ꯚꯣꯛ ꯆꯟꯕ ꯂꯣꯏꯕꯒ ꯉꯥꯏꯍꯥꯛ ꯂꯩꯔꯒ ꯄ꯭ꯔꯁꯥꯗꯤ ꯐꯪꯉꯅꯤ꯫ ꯄ꯭ꯔꯁꯥꯗꯤ ꯐꯪꯕ ꯃꯇꯝꯗꯁꯨ ꯑꯩꯈꯣꯏ ꯃꯌꯥꯝ ꯄꯨꯟꯅ ꯌꯦꯡꯃꯤꯟꯅꯁꯤ ꯏꯆꯤꯟ ꯏꯅꯥꯎ ꯃꯌꯥꯝ ꯀꯣ꯫ ꯑꯩꯒꯤ ꯍꯤꯡꯒꯣꯜꯁꯦ ꯑꯝꯇꯪ ꯌꯦꯡꯁꯤꯀꯣ꯫ ꯍꯤꯟꯖꯥꯡ ꯅꯥꯄꯤ ꯊꯥꯔꯦꯕꯀꯣ꯫ ꯁꯤ ꯊꯥ ꯃꯇꯝꯗ ꯑꯩꯁꯨ ꯌꯦꯡꯕ ꯌꯥꯎꯔꯦ, ꯑꯗꯩ ꯑꯩꯈꯣꯏ ꯃꯧꯁꯨ ꯌꯥꯎꯔꯦ꯫ ꯑꯗꯩ ꯑꯩꯒ ꯆꯩ ꯊꯥꯔꯤꯕ ꯃꯌꯥꯝꯁꯤ ꯌꯦꯡꯁꯤꯀꯣ꯫ ꯊꯔꯥꯅꯤꯁꯦ ꯄꯣꯠ ꯆꯩ ꯊꯥ ꯌꯥꯝ ꯀꯜꯂꯦ, ꯍꯤꯟꯖꯥꯡ ꯅꯥꯄꯤ ꯊꯥ ꯌꯥꯝ ꯀꯜꯂꯦꯀꯣ꯫ ꯁꯤ ꯀꯨꯂꯨꯒꯥꯏ ꯃꯇꯟꯅꯤ ꯏꯆꯤꯟ ꯏꯅꯥꯎ ꯃꯌꯥꯝꯁꯦ꯫ ꯐꯖꯗ꯭ꯔꯥ? ꯑꯗꯨꯅ ꯎꯔꯤ ꯃꯔꯤ ꯆꯄꯤꯠ ꯃꯌꯥꯝ ꯄꯥꯜꯂꯦꯕꯀꯣ꯫ ꯐꯖꯗ꯭ꯔꯥ? ꯄꯣꯠꯁꯨꯅ ꯌꯥꯎꯔꯦ, ꯀꯨꯂꯨꯒꯥꯏꯁꯨ ꯌꯥꯎꯔꯦ, ꯃꯔꯤ ꯃꯣꯔꯣꯛꯁꯨ ꯌꯥꯎꯔꯦ, ꯃꯌꯥꯝꯅꯤ꯫ ꯑꯁꯣꯝꯗꯁꯤꯅ ꯀꯣꯕꯤ ꯃꯅꯥ ꯇꯥꯕꯤ, ꯑꯩꯈꯣꯏ ꯕꯟꯙꯥ ꯀꯣꯕꯤ ꯍꯥꯏꯇꯥꯔꯦꯀꯣ꯫ ꯐꯖꯗ꯭ꯔꯦ ꯌꯦꯡꯉꯨꯅꯦ ꯏꯆꯤꯟ ꯏꯅꯥꯎ ꯃꯌꯥꯝ꯫ ꯕꯟꯙꯥ ꯀꯣꯕꯤꯒ ꯐꯖꯔ ꯄꯣꯠꯅꯤꯁꯦ꯫ ꯁꯣꯝꯗꯁꯨ ꯑꯣꯜ ꯀꯣꯕꯤꯁꯨ ꯌꯥꯎꯔꯦꯕ ꯏꯆꯤꯟ ꯏꯅꯥꯎ ꯃꯌꯥꯝ ꯀꯣ꯫ ꯑꯣꯜ ꯀꯣꯕꯤ ꯑꯁꯤꯒꯤ ꯃꯔꯛ ꯃꯔꯛꯇꯅ ꯀꯨꯂꯨꯒꯥꯏꯁꯨ ꯊꯥꯏꯌꯦꯕ ꯃꯣꯏꯁꯦ꯫ ꯑꯦꯁ, ꯊꯔꯥꯅꯤ ꯄꯣꯠ ꯆꯩ ꯊꯥꯕ ꯀꯟꯒ꯭ꯔꯖꯥꯠꯅꯤ꯫ ꯑꯩꯒꯁꯨ ꯁꯦꯕꯥ ꯌꯥꯝ ꯀꯜꯂꯦ꯫ ꯁꯤ ꯁꯥꯔꯒ ꯌꯥꯎꯕ ꯅꯠꯇꯦ ꯏꯆꯤꯟ ꯏꯅꯥꯎ ꯃꯌꯥꯝ꯫ ꯐꯖꯗ꯭ꯔꯥ? ꯃꯤꯅꯗꯤ ꯁꯥꯔ ꯌꯥꯎꯕ ꯃꯥꯟꯕꯅꯤ꯫ ꯑꯣ, ꯁꯤꯅ ꯑꯣꯜ ꯀꯣꯕꯤ ꯂꯩꯔꯦꯁꯦ꯫ ꯁꯤ ꯑꯣꯜ ꯀꯣꯕꯤꯅꯤ ꯏꯆꯤꯟ ꯏꯅꯥꯎ ꯃꯌꯥꯝ꯫ ꯁꯤ ꯐꯖꯗ꯭ꯔꯥ? ꯑꯣꯜ ꯀꯣꯕꯤ ꯃꯇꯨꯝꯁꯦ ꯐꯖꯗ꯭ꯔꯥ ꯌꯦꯡꯉꯨ ꯏꯆꯤꯟ ꯏꯅꯥꯎ ꯃꯌꯥꯝ꯫ ꯑꯣꯜ ꯀꯣꯕꯤꯁꯦ ꯐꯖꯗ꯭ꯔꯥ ꯌꯦꯡꯉꯨꯁꯦ꯫ ꯑꯣꯜ ꯀꯣꯕꯤ꯫ ꯁꯤ ꯃꯣꯏ ꯍꯤꯡꯈꯣꯜ ꯌꯥꯝ ꯆꯥꯎꯔꯦ, ꯑꯗꯨꯕꯨ ꯃꯣꯏ ꯊꯥꯕ ꯈꯔ ꯋꯥꯠꯂꯦ꯫ ꯀꯨꯝꯁꯤꯅ ꯈꯔ ꯋꯥꯠꯂꯦ꯫ ꯍꯥꯀꯨꯝꯗꯤ ꯌꯥꯝ ꯊꯥꯏ꯫ ꯑꯥꯂꯨ, ꯀꯣꯕꯤꯁꯦ ꯃꯅꯥ ꯇꯥꯈꯠꯂꯛꯑꯦ꯫ ꯌꯥꯝ ꯁꯪꯇ꯭ꯔꯤꯛ ꯁꯪꯅ ꯃꯤꯅ ꯎꯔꯗꯤ ꯁꯥꯔ ꯆꯥꯏꯕꯒ ꯃꯥꯟꯕꯅꯤ ꯏꯆꯤꯟ ꯏꯅꯥꯎ ꯌꯦꯡꯉꯨꯅꯦ꯫ ꯁꯥꯔꯗꯤ ꯆꯥꯏꯗꯦ꯫ ꯃꯣꯏ ꯍꯤꯡꯒꯣꯜ ꯌꯥꯝ ꯐꯩ꯫ ꯑꯗꯩꯗꯤ ꯁꯣꯝꯗꯁꯨ ꯀꯨꯂꯣꯏ ꯃꯌꯥꯝ ꯍꯧꯔꯤ꯫ ꯁꯣꯝꯗꯁꯨ꯫ ꯁꯤ ꯀꯨꯂꯤ ꯍꯋꯥꯏ ꯃꯇꯟꯅꯤ ꯏꯆꯤꯟ ꯏꯅꯥꯎ ꯃꯌꯥꯝ꯫ ꯐꯖꯗ꯭ꯔꯥ? ꯁꯤ ꯀꯨꯂꯣꯌꯥꯏ ꯉꯥꯛꯇꯅꯤ, ꯑꯩꯒꯥꯒꯤ ꯍꯤꯡꯈꯣꯜ ꯍꯥꯏꯇꯥꯔꯦ꯫ ꯑꯁꯤꯅ ꯍꯪꯒꯥꯝꯅꯤ, ꯃꯄꯥꯟꯗꯤ ꯁꯥꯔꯦꯀꯣ꯫ ꯍꯪꯒꯥꯝꯒꯁꯦ ꯍꯧꯖꯤꯛꯇꯤ ꯂꯣꯏꯁꯤꯜꯂꯝꯗꯥꯏꯒꯁꯦ ꯍꯥꯎꯖꯥꯠꯅꯤ, ꯊꯣꯠ ꯊꯣꯠ ꯅꯧꯅ ꯃꯨꯟꯕꯅ ꯍꯪꯒꯥꯝꯁꯤꯁꯨ ꯍꯥꯏꯅ ꯀꯥꯟꯅꯗꯦ ꯏꯆꯤꯟ ꯏꯅꯥꯎ ꯃꯌꯥꯝ꯫ ꯑꯩꯒꯥꯒꯤ ꯍꯪꯒꯥꯝꯁꯦ ꯑꯁꯤꯅꯤ, ꯑꯁꯤꯅ ꯑꯩꯒꯥꯒꯤ ꯍꯤꯡꯒꯣꯜ ꯁꯝꯕꯜ, ꯀꯨꯂꯣꯌꯥꯏ ꯃꯔꯤ ꯆꯠꯄꯤ ꯑꯥꯗꯁꯨ ꯄꯥꯜꯂꯦꯕꯀꯣ꯫ ꯑꯁꯤ ꯃꯣꯏꯒꯤ ꯚꯥꯔꯤ ꯁꯝꯕꯜ ꯃꯇꯅꯤ, ꯆꯥꯎꯔꯕ ꯚꯥꯔꯤꯅꯤꯁꯦ꯫ ꯑꯗꯨꯅ ꯑꯩꯈꯣꯏꯒꯤ ꯑꯩꯒꯥꯒ ꯊꯔꯥꯅꯤꯒꯁꯦ ꯄꯣꯠ ꯊꯥꯕ ꯌꯥꯝ ꯀꯟꯕ ꯍꯥꯏꯇꯥꯔꯦꯀꯣ꯫ ꯍꯤꯡꯒꯣꯜ ꯁꯝꯕꯜ ꯄꯣꯠ ꯆꯩ ꯊꯥꯕ ꯌꯥꯝ ꯀꯜꯂꯦ, ꯎ ꯋꯥꯅ ꯃꯔꯥꯡ ꯀꯥꯏ ꯃꯣꯏ ꯚꯥꯔꯤꯁꯦꯀꯣ꯫ ꯑꯁꯤꯅꯤ ꯏꯆꯤꯟ ꯏꯅꯥꯎ ꯃꯌꯥꯝ꯫ ꯑꯗꯣ ꯃꯊꯪ ꯃꯊꯪ ꯑꯩ ꯁꯨꯝ ꯎꯍꯜꯂꯛꯀꯦ꯫ ꯑꯩꯈꯣꯏ ꯃꯨꯕ, ꯍꯨꯏ, ꯁꯤ ꯂꯥꯎ꯫ ꯑꯩꯈꯣꯏ ꯃꯨꯕ ꯁꯤ ꯂꯩꯔꯦ꯫ ꯃꯨꯕ ꯁꯤ ꯂꯥꯎ, ꯁꯤ ꯂꯥꯎ, ꯁꯤ ꯂꯥꯎ, ꯁꯤ ꯂꯥꯎ꯫ ꯃꯁꯤ ꯃꯔꯣꯟ ꯈꯪꯉ ꯄꯨꯟꯁꯦ꯫ ꯑꯩꯅ ꯂꯨꯍꯣꯡꯕ ꯏꯁꯩ ꯍꯜꯂꯛꯄꯁꯤꯒ ꯃꯥ ꯃꯤꯁꯇꯤ ꯆꯥꯕ ꯉꯥꯏ ꯂꯩꯗꯣꯏ ꯃꯤꯁꯦ꯫ ꯀꯩꯅꯣ? ꯅꯈꯣꯡ ꯊꯥꯡꯂꯣ, ꯅꯈꯣꯡ ꯊꯥꯡꯂꯣ꯫ ꯅꯈꯣꯡ ꯊꯥꯡꯒꯠꯂꯣ꯫ ꯀꯨꯜꯂꯨ, ꯀꯨꯜꯂꯨ, ꯀꯨꯜꯂꯨ ꯍꯥꯏꯒ꯫ ꯌꯦꯡꯉꯨꯁꯦ꯫ ꯀꯨꯜꯂꯨ꯫ ꯁꯤ ꯉꯥ ꯃꯔꯣꯟ ꯈꯪꯈ꯭ꯔ ꯄꯣꯠꯅꯤꯁꯦ꯫ ꯆꯥꯛ ꯂꯥꯝꯃꯕ? ꯐꯝꯃꯨ ꯍꯥꯏꯒ꯫ ꯐꯝꯃꯨ, ꯐꯝꯃꯨ, ꯐꯝꯃꯨ꯫ ꯐꯝꯃꯨ ꯍꯥꯏꯒ ꯃꯁꯦ꯫ ꯏꯄꯥ, ꯐꯝꯃꯨ ꯍꯥꯏ ꯇꯥꯗꯃꯤꯅꯦ꯫ ꯇꯥꯗꯃꯤꯅꯦ ꯃꯁꯦ꯫ ꯐꯝꯃꯨ ꯍꯥꯏꯒ, ꯏꯄꯥ, ꯐꯝꯃꯨ ꯍꯥꯏ ꯇꯥꯗꯃꯤ꯫ ꯐꯝꯗꯃꯤꯅꯦ ꯃꯁꯦ꯫ ꯐꯝꯃꯨ ꯍꯥꯏꯒ, ꯐꯝꯃꯨ ꯍꯥꯏꯒ꯫ ꯐꯝꯃꯨ ꯍꯥꯏꯒ꯫ ꯐꯝꯗꯃꯤꯅꯦ ꯕꯤꯌꯥ꯫ ꯐꯝꯃꯨ ꯍꯥꯏꯒ꯫ ꯐꯝꯃꯨ, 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 ꯐꯝꯃꯨ꯫ ꯐꯝꯃꯨ, ꯐꯝꯃꯨ꯫ ꯐꯝꯃꯨ, ꯐꯝꯃꯨ ꯍꯥꯏꯒ꯫ ꯃꯁꯤ ꯇꯥꯗꯃꯤ꯫ ꯐꯝꯃꯨ ꯍꯥꯏꯒ꯫ ꯃꯉꯛ ꯄꯩ ꯌꯦꯡꯉꯨ ꯃꯌꯥꯝ꯫ ꯐꯝꯃꯨꯅꯦ, ꯐꯝꯃꯨ ꯍꯥꯏ ꯇꯥꯗꯃꯤ꯫ ꯃꯁꯤ ꯆꯩ ꯄꯨꯔꯛꯑꯣ, ꯃꯁꯤ ꯐꯨꯒꯦ꯫ ꯊꯣꯛꯑꯦ꯫ ꯁꯦꯂꯣ, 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 ꯁꯦꯂꯣ꯫ ꯃꯔꯣꯟ ꯈꯪꯈ꯭ꯔ ꯄꯣꯠꯅꯤꯁꯦ꯫ ꯁꯤ ꯂꯨꯍꯣꯡ ꯍꯜꯂꯛꯄꯁꯦ ꯃꯤꯁꯇꯤ ꯆꯥꯔꯦ, ꯃꯥ ꯉꯥꯏ ꯂꯩꯃꯤꯁꯦ, ꯔꯁꯒꯨꯂꯥ ꯆꯥꯒꯗꯒꯤ꯫ ꯃꯔꯣꯟ ꯈꯪꯕꯅ꯫ ꯁꯤꯅꯤ, ꯏꯆꯤꯟ ꯏꯅꯥꯎ ꯃꯌꯥꯝ, ꯁꯨꯝ ꯆꯥꯛ ꯆꯥꯕ ꯑꯃꯨꯛ ꯉꯥꯏꯍꯥꯛ ꯌꯦꯡꯃꯤꯟꯅꯁꯤ꯫ ꯑꯗꯣ ꯃꯌꯥꯝ, ꯂꯥꯏꯕꯛ ꯇꯝꯕ ꯂꯣꯏꯔꯦ, ꯂꯥꯏꯔꯤꯛ ꯄꯨꯊꯣꯔꯛꯑꯦ꯫ ꯑꯗꯣ ꯑꯩꯈꯣꯏ ꯄꯨꯁꯥꯔꯤ ꯐꯪꯕ ꯍꯧꯔꯒꯦ, ꯏꯆꯤꯟ ꯏꯅꯥꯎ ꯃꯌꯥꯝ ꯀꯣ꯫ ꯄꯨꯁꯥꯔꯤ ꯐꯪꯕꯁꯤꯗꯤ ꯎꯍꯜꯂꯔꯣꯏꯒꯦ꯫ ꯊꯦꯡ ꯊꯦꯡꯖꯤꯜꯂꯛꯑꯦ꯫ ꯑꯗꯣ ꯑꯩꯈꯣꯏ ꯃꯊꯦꯜ ꯃꯀꯣꯏꯁꯦ ꯆꯥꯒꯦ꯫ ꯑꯗꯣ ꯏꯆꯤꯟ ꯏꯅꯥꯎ ꯃꯌꯥꯝ, ꯉꯁꯤꯒꯤꯁꯦ ꯁꯤꯝꯄꯜ ꯕ꯭ꯂꯣꯛꯅꯤꯀꯣ꯫ ꯑꯩꯅ ꯁꯨꯝ ꯍꯟꯖꯅꯤꯡꯅ ꯇꯧꯕꯅꯦ꯫ ꯁꯦ, ꯂꯥꯏꯔꯨꯛꯁꯤꯒ ꯄꯨꯊꯣꯔꯛꯑꯦꯁꯦ꯫ ꯂꯥꯏꯅꯨꯡꯗꯒꯤꯅꯦ ꯄꯨꯊꯣꯔꯛꯑꯦ ꯃꯌꯥꯝ, ꯏꯆꯤꯟ ꯏꯅꯥꯎ ꯃꯌꯥꯝ꯫ ꯆꯥꯕ ꯎꯗ꯭ꯔꯒꯁꯨ ꯃꯌꯥꯝ ꯁꯨꯝ ꯃꯤꯠꯌꯦꯡ ꯇꯥꯕꯤꯔꯣ꯫ ꯁꯤꯅꯤ ꯂꯥꯏꯔꯨꯛꯁꯦ꯫ ꯂꯥꯏꯔꯨꯛ ꯑꯍꯨꯝ ꯅꯨꯃꯤꯠꯀꯤ ꯆꯜꯂꯦꯕꯀꯣ꯫ ꯁꯣꯝꯗ ꯁꯪꯒꯣꯝ ꯈ꯭ꯔꯤ, ꯁꯣꯝꯗ ꯁꯣꯝꯗꯅ ꯏꯙꯧꯒꯤ ꯈꯨꯗꯩ ꯑꯃ, ꯈꯨꯗꯩ ꯃꯇꯦꯛ ꯑꯃ ꯀꯠꯂꯤꯕꯀꯣ꯫ ꯁꯤꯅ ꯂꯥꯏꯄꯣꯠ, ꯂꯥꯏꯒꯤ ꯏꯁꯣꯔꯗ ꯁꯦꯕꯥ ꯆꯪꯕꯒꯤ ꯄꯣꯠꯆꯪ ꯉꯥꯛꯇꯅꯤ ꯏꯆꯤꯟ ꯏꯅꯥꯎ ꯃꯌꯥꯝ꯫ ꯁꯤꯅ ꯈꯦꯆꯤꯔꯤꯅꯤ ꯀꯣ꯫ ꯁꯤꯅꯤ ꯏꯆꯤꯟ ꯏꯅꯥꯎ ꯃꯌꯥꯝ ꯉꯁꯤꯒꯤ ꯂꯥꯏꯔꯨꯛ ꯒꯣꯕꯤꯟꯗ ꯂꯐꯨ ꯆꯟꯕꯒꯤ꯫ ꯁꯤꯅ ꯁꯤꯕ ꯃꯍꯥꯗꯦꯕꯅꯤꯀꯣ꯫ ꯑꯁꯤꯅ ꯑꯌꯨꯛꯀꯤ ꯆꯅꯥꯝ ꯃꯤꯇ꯭ꯔꯅꯤ ꯀꯣ꯫ ꯁꯤꯅꯤ ꯏꯆꯤꯟ ꯏꯅꯥꯎ ꯃꯌꯥꯝ, ꯑꯩꯅ ꯁꯨꯝ ꯉꯁꯤꯁꯦ ꯁꯤꯝꯄꯜ ꯚꯤꯗꯤꯑꯣ ꯍꯥꯏꯇꯥꯔꯦꯀꯣ, ꯁꯤꯝꯄꯜ ꯕ꯭ꯂꯣꯛ ꯍꯥꯏꯇꯥꯔꯦ꯫ ꯑꯩꯅ ꯁꯨꯝ ꯉꯁꯤ ꯁꯤꯝꯇꯪꯗꯤ ꯂꯥꯛꯄꯁꯤꯗ ꯕ꯭ꯂꯣꯛ ꯃꯆꯥ ꯑꯃ ꯂꯧꯔꯒꯦ ꯍꯥꯏꯅ ꯑꯗꯨꯝ ꯁꯦꯝꯕꯅꯤ꯫ ꯑꯗꯣ ꯏꯆꯤꯟ ꯏꯅꯥꯎ ꯃꯌꯥꯝ, ꯅꯨꯡꯗꯤ ꯅꯨꯡꯉꯥꯏꯇꯦ, ꯅꯨꯡꯉꯥꯏꯗꯧ ꯃꯥꯟꯗꯦ ꯑꯩ ꯕ꯭ꯂꯣꯛꯁꯦ꯫ ꯑꯗꯣ ꯃꯌꯥꯝ ꯁꯨꯝ ꯅꯨꯡꯉꯥꯏꯇꯁꯨ ꯅꯨꯡꯉꯥꯏꯇꯅ ꯁꯨꯝ ꯃꯤꯠꯌꯦꯡ ꯇꯥꯕꯤꯌꯨ꯫ ꯑꯗꯨꯒ ꯏꯆꯤꯟ ꯏꯅꯥꯎ ꯃꯌꯥꯝ ꯄꯨꯝꯅꯃꯛꯅ ꯂꯥꯏꯛ ꯇꯧꯕ ꯀꯥꯎꯕꯤꯒꯅꯨ ꯀꯣ꯫ ꯃꯌꯥꯝꯅ ꯌꯦꯡꯕꯤꯕꯗꯒꯤ, ꯃꯌꯥꯝꯅ ꯁꯞꯄꯣꯔꯠ ꯇꯧꯕꯤꯕꯗꯨꯅ ꯑꯩꯈꯣꯏꯁꯨ ꯊꯋꯥꯏ ꯍꯛꯆꯥꯡ ꯌꯥꯎꯅ ꯋꯥꯅ ꯁꯦꯝꯖꯕ ꯕ꯭ꯂꯣꯛꯅꯤ꯫ ꯑꯩꯗꯤ ꯌꯥꯝꯅ ꯋꯥꯅ ꯋꯥꯅ ꯚꯤꯗꯤꯑꯣꯁꯤ ꯂꯧꯖꯩꯀꯣ ꯏꯆꯤꯟ ꯏꯅꯥꯎ ꯃꯌꯥꯝ꯫ ꯑꯗꯣ ꯃꯌꯥꯝꯅꯁꯨ ꯈꯪꯕꯤꯗꯨꯅꯤ, ꯑꯩ ꯍꯥꯟꯅꯁꯨ ꯃꯌꯥꯝꯒꯤ ꯃꯐꯝꯗ ꯊꯝꯖꯕꯅꯤ꯫ ꯏꯁꯩ ꯆꯠꯂ ꯆꯠꯂꯒ ꯚꯤꯗꯤꯑꯣ ꯂꯧꯖꯕ ꯀꯣ, ꯃꯗꯩ ꯒꯥꯔꯤ ꯆꯠꯂꯒ ꯚꯤꯗꯤꯑꯣ ꯂꯧꯖꯕ, ꯂꯨꯍꯣꯡꯐꯝ ꯌꯧꯔ ꯚꯤꯗꯤꯑꯣ ꯂꯧꯖꯕ, ꯃꯗꯩ ꯂꯨꯍꯣꯡꯕ ꯊꯦꯡꯅ ꯍꯜꯂꯛꯑꯒ ꯑꯃꯨꯛꯀ ꯑꯃꯨꯛ ꯀꯩꯅꯣꯁꯦ ꯑꯃꯨꯛ ꯁꯦꯝꯕ ꯌꯥꯝꯅ ꯋꯥꯏ ꯏꯆꯤꯟ ꯏꯅꯥꯎ ꯃꯌꯥꯝ ꯑꯩꯗꯤ ꯀꯣ꯫ ꯍꯟꯗꯛꯇꯤ ꯃꯔꯛ ꯑꯃ ꯀꯨꯏꯅ ꯑꯩ ꯚꯤꯗꯤꯑꯣ ꯊꯥꯡꯒꯠꯆꯔꯨꯗ꯭ꯔꯦ, ꯃꯔꯝꯗꯤ ꯍꯛꯆꯥꯡ ꯅꯨꯡꯉꯥꯏꯇꯕꯒ ꯀꯣ, ꯑꯗꯒꯤꯗꯤ ꯃꯣꯕꯥꯏꯜꯅꯒ ꯌꯥꯔꯛꯇꯕꯒ꯫ ꯍꯧꯖꯤꯛꯁꯨ ꯃꯣꯕꯥꯏꯜꯁꯤ ꯌꯥꯗꯦ, ꯁꯨꯝ ꯑꯩꯅ ꯅꯝꯐꯨꯗ ꯑꯗꯨꯝ ꯁꯤꯖꯤꯟꯅꯕ ꯍꯥꯏꯇꯥꯔꯦꯀꯣ ꯏꯆꯤꯟ ꯏꯅꯥꯎ ꯃꯌꯥꯝ꯫ ꯑꯣꯀꯦ, ꯑꯗꯣ ꯉꯁꯤꯒꯤꯗꯤ ꯏꯆꯤꯟ ꯏꯅꯥꯎ ꯃꯌꯥꯝ ꯑꯩꯒꯤ ꯕ꯭ꯂꯣꯛ ꯑꯁꯦ ꯁ꯭ꯋꯥꯏꯗ ꯁꯨꯝ ꯂꯣꯏꯁꯤꯟꯖꯔꯒꯦ꯫ ꯏꯆꯤꯟ ꯏꯅꯥꯎ ꯃꯌꯥꯝ ꯄꯨꯝꯅꯃꯛ ꯕꯥꯏ ꯕꯥꯏ꯫